ꯀꯛꯆꯤꯡꯗ ꯍꯥꯡꯕ ꯑꯟꯑꯣꯊꯣꯔꯥꯏꯖ ꯑꯣꯏꯕ ꯔꯤꯍꯦꯕꯤꯂꯤꯇꯦꯁꯟ ꯁꯦꯟꯇꯔꯗ ꯂꯩꯕ ꯗ꯭ꯔꯒ ꯌꯨꯖꯔ 25 ꯀꯣꯚꯤꯗ-19 ꯄꯣꯖꯤꯇꯤꯚ ꯑꯣꯏꯔꯦ꯫ ꯃꯅꯤꯄꯨꯔ ꯁꯔꯀꯥꯔꯒꯤ ꯁꯣꯁꯤꯌꯦꯜ ꯋꯦꯜꯐꯤꯌꯥꯔ ꯗꯤꯄꯥꯔꯠꯃꯦꯟꯠꯀꯤ ꯑꯌꯥꯕ ꯌꯥꯎꯗꯅ ꯑꯟꯑꯣꯊꯣꯔꯥꯏꯖ ꯑꯣꯏꯅ ꯀꯛꯆꯤꯡ ꯗꯤꯁꯇ꯭ꯔꯤꯛꯀꯤ ꯃꯅꯨꯡ ꯆꯟꯅ ꯀꯛꯆꯤꯡ ꯃꯈꯥ ꯂꯩꯀꯥꯏꯗ ꯆꯂꯥꯏꯔꯝꯕ ꯔꯤꯍꯦꯕꯤꯂꯤꯇꯦꯁꯟ ꯁꯦꯟꯇꯔꯗ ꯂꯩꯕ ꯗ꯭ꯔꯒ ꯌꯨꯖꯔ ꯑꯃ ꯀꯣꯚꯤꯗ-19ꯅ ꯄꯣꯖꯤꯇꯤꯚ ꯑꯣꯏꯔꯦ ꯍꯥꯏꯅ ꯄꯥꯎꯆꯦ ꯑꯁꯤꯅ ꯊꯤꯒꯠꯂꯕ ꯃꯇꯨꯡꯗ ꯁꯔꯀꯥꯔ ꯑꯃꯁꯨꯡ ꯂꯩꯕꯥꯛ ꯃꯤꯌꯥꯝꯗ ꯈꯪꯍꯟꯈꯤꯕ ꯃꯇꯨꯡꯗ ꯍꯧꯖꯤꯛ ꯔꯤꯍꯦꯕꯤꯂꯤꯇꯦꯁꯟ ꯁꯦꯟꯇꯔ ꯑꯁꯤꯗ ꯂꯩꯔꯝꯕ ꯗ꯭ꯔꯒ ꯌꯨꯖꯔ 25 ꯑꯃꯁꯨ ꯅꯧꯅ ꯀꯣꯚꯤꯗ-19ꯅ ꯄꯣꯖꯤꯇꯤꯚ ꯑꯣꯏꯔꯦ꯫ ꯀꯪꯂꯩꯄꯥꯛꯀꯤ ꯃꯩꯔꯥꯅ ꯃꯈꯥ ꯇꯥꯅ ꯊꯤꯖꯤꯟꯕ ꯃꯇꯝꯗ ꯐꯪꯕ ꯄꯥꯎꯒꯤ ꯃꯇꯨꯡ ꯏꯟꯅꯗꯤ, ꯑꯟꯑꯣꯊꯣꯔꯥꯏꯖ ꯑꯣꯏꯕ ꯔꯤꯍꯦꯕꯤꯂꯤꯇꯦꯁꯟ ꯁꯦꯟꯇꯔ ꯑꯁꯤꯗ ꯄꯨꯟꯅ ꯗ꯭ꯔꯒ ꯌꯨꯖꯔ ꯃꯤꯑꯣꯏ 37 ꯊꯝꯂꯝꯈꯤ꯫ ꯃꯁꯤꯒꯤ ꯃꯅꯨꯡꯗ ꯃꯤꯑꯣꯏ ꯑꯃ ꯍꯧꯈꯤꯕ ꯑꯣꯛꯇꯣꯕꯔ 3ꯗ ꯀꯣꯚꯤꯗ-19 ꯄꯣꯖꯤꯇꯤꯚ ꯑꯣꯏꯔꯛꯈꯤ꯫ ꯃꯤ ꯀꯨꯡꯅ ꯂꯩꯕ ꯃꯐꯝ ꯑꯁꯤꯗ ꯁꯔꯀꯥꯔꯒꯤ ꯑꯌꯥꯕ ꯌꯥꯎꯗꯅ ꯔꯤꯍꯦꯕꯤꯂꯤꯇꯦꯁꯟ ꯁꯦꯟꯇꯔ ꯆꯂꯥꯏꯔꯝꯕ ꯑꯁꯤꯗꯒꯤ ꯂꯩꯀꯥꯏ ꯃꯤꯌꯥꯝꯒꯤ ꯑꯆꯧꯕ ꯏꯔꯥꯡ ꯍꯧꯔꯛꯈꯤ꯫ ꯃꯐꯝ ꯑꯗꯨꯗꯒꯤ ꯔꯤꯍꯦꯕꯤꯂꯤꯇꯦꯁꯟ ꯁꯦꯟꯇꯔ ꯑꯗꯨ ꯍꯣꯡꯗꯣꯛꯈꯤꯒꯗꯕꯅꯤ ꯍꯥꯏꯅ ꯗꯥꯕꯤ ꯇꯧꯈꯤ꯫ ꯆꯩꯔꯛ ꯑꯁꯤꯗ ꯔꯤꯍꯦꯕꯤꯂꯤꯇꯦꯁꯟ ꯁꯦꯟꯇꯔ ꯑꯁꯤꯗ ꯂꯩꯕ ꯗ꯭ꯔꯒ ꯌꯨꯖꯔꯁꯤꯡ ꯑꯗꯨ ꯂꯣꯏꯅꯃꯛ ꯀꯣꯚꯤꯗ ꯇꯦꯁ ꯇꯧꯕꯒꯤ ꯃꯊꯧ ꯇꯥꯔꯛꯄꯗꯒꯤ ꯃꯈꯥ ꯇꯥꯅ ꯇꯦꯁ ꯇꯧꯕꯗ ꯃꯤꯑꯣꯏ 25 ꯑꯁꯤ ꯄꯣꯖꯤꯇꯤꯚ ꯑꯣꯏꯈꯤ, ꯑꯗꯨꯒ ꯃꯤꯑꯣꯏ 16 ꯑꯃꯅ ꯅꯦꯒꯦꯇꯤꯚ ꯑꯣꯏꯈꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯅ ꯀꯛꯆꯤꯡ ꯗꯤꯁꯇ꯭ꯔꯤꯛꯀꯤ ꯆꯤꯐ ꯃꯦꯗꯤꯀꯦꯜ ꯑꯣꯐꯤꯁꯥꯔ ꯏꯟꯆꯥꯔꯖ ꯑꯣꯏꯅ ꯊꯧ ꯄꯨꯔꯤꯕ ꯗꯥꯛꯇꯔ ꯀꯤꯔꯟꯒ ꯋꯥꯔꯤ ꯁꯥꯟꯅꯕ ꯃꯇꯝꯗ ꯐꯣꯡꯗꯣꯔꯛꯈꯤꯕꯗꯗꯤ, ꯑꯟꯑꯣꯊꯣꯔꯥꯏꯖ ꯑꯣꯏꯅ ꯔꯟ ꯇꯧꯔꯝꯕ ꯔꯤꯍꯦꯕꯤꯂꯤꯇꯦꯁꯟ ꯁꯦꯟꯇꯔ ꯑꯁꯤꯗ ꯂꯩꯔꯝꯕ ꯃꯤꯑꯣꯏ 21 ꯄꯣꯖꯤꯇꯤꯚ ꯑꯣꯏꯔꯦ ꯍꯥꯏꯕꯁꯤ ꯆꯨꯝꯂꯦ꯫ ꯑꯗꯨꯕꯨ ꯍꯧꯖꯤꯛ ꯂꯨꯔꯤꯕꯗꯤ ꯄꯣꯖꯤꯇꯤꯚ ꯑꯣꯏꯔꯕ ꯃꯤꯑꯣꯏꯁꯤꯡ ꯑꯁꯤ ꯀꯛꯆꯤꯡ ꯗꯤꯁꯇ꯭ꯔꯤꯛꯇ ꯍꯥꯡꯂꯤꯕ ꯀꯣꯚꯤꯗ ꯀꯦꯌꯔ ꯁꯦꯟꯇꯔ ꯑꯁꯤꯗ ꯊꯝꯐꯝ ꯂꯩꯇꯕꯒꯤ ꯑꯋꯥꯕ ꯑꯃ ꯃꯥꯌꯣꯛꯅꯔꯦ꯫ ꯃꯁꯤ ꯀꯣꯛꯅꯕꯒꯤꯗꯃꯛꯇ ꯔꯤꯍꯦꯕꯤꯂꯤꯇꯦꯁꯟ ꯁꯦꯟꯇꯔ ꯑꯗꯨ ꯀꯟꯇꯦꯟꯃꯦꯟꯠ ꯖꯣꯟ ꯑꯣꯏꯅ ꯀꯛꯆꯤꯡ ꯗꯤꯁꯇ꯭ꯔꯤꯛ ꯃꯦꯖꯤꯁꯇ꯭ꯔꯦꯠꯅ ꯂꯥꯎꯊꯣꯛꯂꯕ ꯃꯇꯨꯡ, ꯁꯦꯟꯇꯔ ꯑꯗꯨ ꯀꯣꯚꯤꯗ ꯀꯦꯌꯔ ꯁꯦꯟꯇꯔ ꯑꯣꯟꯊꯣꯛꯇꯨꯅ ꯄꯣꯖꯤꯇꯤꯚ ꯑꯣꯏꯔꯕ ꯃꯤꯑꯣꯏ 21 ꯑꯗꯨ ꯊꯝꯂꯒ ꯃꯈꯥ ꯇꯥꯅ ꯑꯅꯥ ꯂꯥꯌꯦꯡꯕꯒꯤ ꯊꯕꯛ ꯆꯠꯊꯔꯒꯅꯤ ꯍꯥꯏꯅꯁꯨ ꯐꯣꯡꯗꯣꯛꯈꯤ꯫ ꯀꯛꯆꯤꯡ ꯗꯤꯁꯇ꯭ꯔꯤꯛꯀꯤ DC ꯑꯣꯏꯔꯤꯕꯤ ꯚꯦꯂꯦꯟꯇꯤꯅꯥ ꯑꯔꯥꯝꯕꯝꯅ ꯄꯥꯎꯆꯦ ꯑꯁꯤꯒ ꯇꯦꯂꯤꯐꯣꯟꯗ ꯋꯥꯔꯤ ꯁꯥꯟꯅꯕ ꯃꯇꯝꯗ ꯐꯣꯡꯗꯣꯔꯛꯈꯤꯕꯗꯗꯤ, ꯑꯟꯑꯣꯊꯣꯔꯥꯏꯖ ꯑꯣꯏꯅ ꯍꯥꯡꯗꯣꯛꯂꯝꯕ ꯗ꯭ꯔꯒ ꯌꯨꯖꯔ 22 ꯄꯣꯖꯤꯇꯤꯚ ꯑꯣꯏꯔꯦ ꯍꯥꯏꯕꯁꯤ ꯆꯨꯝꯂꯦ, ꯑꯗꯨꯕꯨ ꯃꯈꯣꯏ ꯑꯁꯤ ꯀꯣꯚꯤꯗ ꯀꯦꯌꯔ ꯁꯦꯟꯇꯔ ꯑꯃꯗ ꯍꯦꯛꯇꯃꯛ ꯊꯥꯖꯤꯟꯕ ꯌꯥꯗꯦ꯫ ꯗ꯭ꯔꯒ ꯌꯨꯖꯔꯁꯤꯡ ꯑꯁꯤ ꯀꯣꯚꯤꯗ-19 ꯄꯣꯖꯤꯇꯤꯚ ꯑꯣꯏꯔꯦ ꯍꯥꯏꯗꯨꯅ ꯀꯣꯚꯤꯗ ꯀꯦꯌꯔ ꯁꯦꯟꯇꯔ ꯑꯃꯗ ꯍꯦꯛꯇꯃꯛ ꯊꯥꯖꯤꯟꯕ ꯌꯥꯗꯦ꯫ ꯃꯈꯣꯏꯒꯤꯗꯃꯛꯇ ꯇꯣꯉꯥꯟꯕ ꯀꯣꯚꯤꯗ ꯀꯦꯌꯔ ꯁꯦꯟꯇꯔ ꯍꯥꯡꯗꯨꯅ ꯊꯝꯂꯒ ꯇꯣꯉꯥꯟꯕ ꯂꯥꯌꯦꯡ ꯆꯠꯊꯒꯗꯕꯅꯤ ꯍꯥꯏꯕ ꯂꯩ꯫ ꯃꯗꯨꯅ ꯍꯧꯖꯤꯛꯃꯛꯀꯤ ꯑꯣꯏꯅꯗꯤ ꯀꯛꯆꯤꯡ ꯗꯤꯁꯇ꯭ꯔꯤꯛꯇ ꯃꯈꯣꯏꯒꯤ ꯊꯝꯐꯝ ꯀꯣꯚꯤꯗ ꯀꯦꯌꯔ ꯁꯦꯟꯇꯔ ꯂꯩꯇꯕꯅ ꯃꯈꯣꯏꯅ ꯍꯥꯟꯅ ꯂꯩꯔꯝꯂꯤꯕ ꯑꯟꯑꯣꯊꯣꯔꯥꯏꯖ ꯑꯣꯏꯕ ꯔꯤꯍꯦꯕꯤꯂꯤꯇꯦꯁꯟ ꯁꯦꯟꯇꯔ ꯑꯗꯨ ꯃꯇꯝ ꯈꯔ ꯀꯣꯚꯤꯗ ꯀꯦꯌꯔ ꯁꯦꯟꯇꯔ ꯑꯣꯏꯅ ꯁꯤꯖꯤꯟꯅꯔꯒ ꯑꯅꯥ ꯂꯥꯌꯦꯡꯕꯒꯤ ꯊꯕꯛ ꯆꯠꯊꯔꯒꯅꯤ꯫ DCꯅ ꯃꯈꯥ ꯇꯥꯅ ꯐꯣꯡꯗꯣꯔꯛꯈꯤꯕꯗꯗꯤ, ꯄꯣꯖꯤꯇꯤꯚ ꯑꯣꯏꯔꯕ ꯗ꯭ꯔꯒ ꯌꯨꯖꯔꯁꯤꯡ ꯑꯁꯤ ꯔꯤꯍꯦꯕꯤꯂꯤꯇꯦꯁꯟ ꯁꯦꯟꯇꯔ ꯑꯗꯨꯗ ꯊꯝꯕ ꯌꯥꯔꯣꯏ ꯍꯥꯏꯅ ꯂꯩꯕꯥꯛ ꯃꯤꯌꯥꯝꯅ ꯏꯔꯥꯡ ꯍꯧꯔꯛꯂꯤꯕ ꯑꯁꯤ ꯋꯥꯈꯜ ꯇꯥꯃꯤꯟꯅꯅꯕ ꯉꯁꯤ ꯂꯩꯀꯥꯏꯒꯤ ꯂꯨꯆꯤꯡꯕꯁꯤꯡꯒ DC ꯑꯣꯐꯤꯁꯇ ꯋꯥꯔꯤ ꯁꯥꯟꯅꯔꯒꯅꯤ꯫ ꯗ꯭ꯔꯒ ꯌꯨꯖꯔꯁꯤꯡ ꯑꯁꯤꯒꯤ ꯂꯥꯌꯦꯡꯐꯝ ꯂꯩꯇꯕꯒꯤ ꯑꯋꯥꯕ ꯑꯃꯗꯤ ꯇꯣꯉꯥꯟꯅ ꯂꯥꯌꯦꯡꯅꯕꯒꯤ ꯊꯕꯛ ꯄꯥꯏꯈꯠꯅꯕ ꯇꯧꯗ ꯌꯥꯗ꯭ꯔꯕ ꯊꯕꯛꯁꯤꯡ ꯑꯗꯨ ꯃꯤꯌꯥꯝꯗꯁꯨ ꯃꯨꯟꯅ ꯈꯪꯍꯜꯂꯒ ꯃꯇꯝ ꯈꯔ ꯔꯤꯍꯦꯕꯤꯂꯤꯇꯦꯁꯟ ꯁꯦꯟꯇꯔ ꯑꯗꯨꯗ ꯊꯝꯗꯨꯅ ꯂꯥꯌꯦꯡꯅꯕ ꯍꯣꯠꯅꯔꯒꯅꯤ ꯍꯥꯏꯈꯤ꯫ ꯑꯗꯨꯒ ꯑꯇꯣꯞꯄ ꯄꯥꯎ ꯑꯃꯅ, ꯂꯩꯃꯈꯣꯡ ꯆꯤꯡꯃꯥꯡꯗ ꯀꯥꯡꯂꯨꯞ ꯑꯅꯤꯒꯤ ꯃꯔꯛꯇ ꯎꯪꯈꯠꯅꯔꯛꯄꯗꯒꯤ CrPCꯒꯤ ꯁꯦꯛꯁꯟ 144 ꯊꯝꯖꯤꯟꯈ꯭ꯔꯦ꯫ ꯀꯧꯅꯨ ꯂꯥꯏꯔꯦꯝꯕꯤꯒꯤ ꯂꯥꯏꯁꯪ ꯁꯔꯨꯛ ꯈꯔ ꯊꯨꯒꯥꯏꯔꯝꯂꯦ꯫ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯀꯦꯟꯗ꯭ꯔꯒꯤ ꯃꯅꯨꯡ ꯆꯟꯅ ꯂꯩꯕ ꯂꯩꯃꯈꯣꯡ ꯆꯤꯡꯃꯥꯡꯒꯤ ꯃꯐꯝꯁꯤꯡꯗ ꯂꯩꯔꯤꯕ ꯀꯥꯡꯂꯨꯞ ꯑꯅꯤꯒꯤ ꯑꯉꯥꯡ ꯃꯁꯦꯜ ꯈꯟꯅꯔꯛꯄꯒꯤ ꯋꯥꯍꯧꯗꯒꯤ ꯆꯥꯎꯊꯣꯛꯅꯔꯛꯄꯗꯒꯤ ꯀꯥꯡꯂꯨꯞ ꯑꯅꯤꯒꯤ ꯃꯔꯛꯇ ꯌꯥꯝꯅ ꯆꯥꯎꯅ ꯎꯪꯈꯠꯅꯗꯨꯅ ꯈꯨꯠ ꯊꯣꯛꯅ ꯈꯟꯅꯔꯛꯄꯗꯒꯤ ꯏꯔꯥꯡ ꯂꯥꯛꯁꯤꯟꯅꯕꯒꯤꯗꯃꯛ ꯗꯤꯁꯇ꯭ꯔꯤꯛ ꯃꯦꯖꯤꯁꯇ꯭ꯔꯦꯠꯅ CrPCꯒꯤ ꯁꯦꯛꯁꯟ 144 ꯊꯝꯖꯤꯟꯕꯒ ꯂꯣꯏꯅꯅ ꯁꯦꯀ꯭ꯌꯨꯔꯤꯇꯤꯒꯤ ꯑꯀꯟꯕ ꯆꯦꯛꯁꯤꯟ ꯊꯧꯔꯥꯡꯒꯤ ꯊꯕꯛ ꯂꯧꯈꯠꯄ ꯍꯧꯈ꯭ꯔꯦ꯫ ꯆꯩꯔꯛ ꯑꯁꯤꯗ ꯂꯩꯃꯈꯣꯡ ꯆꯤꯡꯃꯥꯡꯗ ꯂꯩꯕ ꯀꯧꯅꯨ ꯂꯥꯏꯔꯦꯝꯕꯤ ꯏꯃꯥꯒꯤ ꯂꯥꯏꯁꯪꯒꯤ ꯁꯔꯨꯛ ꯈꯔ ꯁꯛꯈꯪꯗꯕ ꯃꯤꯑꯣꯏ ꯈꯔꯅ ꯊꯨꯒꯥꯏꯔꯝꯂꯦ ꯍꯥꯏꯔꯤ꯫ ꯄꯥꯎꯃꯤꯁꯤꯡꯅ ꯐꯪꯕ ꯄꯥꯎꯒꯤ ꯃꯇꯨꯡ ꯏꯟꯅꯗꯤ, ꯍꯧꯈꯤꯕ ꯁꯦꯞꯇꯦꯝꯕꯔ 27 ꯅꯣꯡꯃꯥꯏꯖꯤꯡ ꯅꯨꯃꯤꯠꯇ ꯂꯩꯃꯈꯣꯡ ꯆꯤꯡꯃꯥꯡ ꯂꯩꯀꯥꯏꯗ ꯂꯩꯕ ꯃꯩꯇꯩ ꯐꯨꯔꯨꯞꯀꯤ ꯑꯉꯥꯡ ꯅꯨꯄꯥ ꯃꯆꯥ ꯈꯔꯅ ꯂꯩꯃꯈꯣꯡ ꯕꯖꯥꯔꯗꯒꯤ ꯀꯤꯂꯣꯃꯤꯇꯔ 5 ꯔꯣꯝ ꯆꯪꯁꯤꯜꯂꯒ ꯂꯩꯕ ꯄꯤ ꯃꯣꯜꯗꯤꯡ ꯀꯥꯔꯥꯈꯨꯜ ꯍꯥꯏꯅꯁꯨ ꯈꯪꯅꯕ ꯀꯨꯀꯤ ꯚꯤꯂꯦꯖ ꯑꯃꯒꯤ ꯑꯉꯥꯡ ꯅꯨꯄꯥ ꯃꯆꯥ ꯈꯔꯒ ꯋꯥꯠꯁꯑꯦꯞ ꯒ꯭ꯔꯨꯞ ꯁꯦꯝꯗꯨꯅ ꯃꯦꯁꯦꯖ ꯊꯥꯅꯕꯗꯒꯤ ꯎꯪꯈꯠꯅꯕ ꯑꯗꯨ ꯍꯧꯔꯛꯈꯤꯕꯅꯤ꯫ ꯂꯣꯏꯅꯅ ꯀꯥꯡꯂꯨꯞ ꯑꯅꯤꯒꯤ ꯅꯨꯄꯥ ꯃꯆꯥꯁꯤꯡ ꯒ꯭ꯔꯨꯞ ꯒ꯭ꯔꯨꯞ ꯁꯦꯝꯅꯔꯒ ꯈꯨꯜ ꯑꯅꯤꯒꯤ ꯃꯔꯛꯇ ꯂꯩꯕ ꯃꯐꯝ ꯑꯃꯗ ꯐꯨꯅ ꯆꯩꯅꯕꯒꯤ ꯊꯧꯗꯣꯛ ꯊꯣꯛꯈꯤ ꯍꯥꯏꯔꯤ꯫ ꯄꯥꯎ ꯑꯁꯤꯅ ꯃꯈꯥ ꯇꯥꯅ ꯉꯔꯥꯡ ꯑꯣꯛꯇꯣꯕꯔ 4ꯒꯤ ꯅꯨꯡꯊꯤꯜꯗꯁꯨ ꯑꯃꯨꯛ ꯍꯟꯅ ꯀꯥꯡꯂꯨꯞ ꯑꯅꯤꯒꯤ ꯅꯨꯄꯥ ꯃꯆꯥꯁꯤꯡꯒꯤ ꯃꯔꯛꯇ ꯐꯨꯅꯈꯤ꯫ ꯃꯗꯨꯗ ꯅꯥꯀꯜ ꯑꯅꯤꯃꯛꯀꯤ ꯅꯨꯄꯥ ꯃꯆꯥꯁꯤꯡ ꯑꯁꯣꯛ ꯑꯄꯟ ꯌꯥꯎꯅꯈꯤ꯫ ꯊꯧꯗꯣꯛ ꯑꯗꯨꯒꯤ ꯇꯨꯡꯗ ꯂꯩꯃꯈꯣꯡ ꯈꯨꯜꯒꯤ ꯅꯥꯄꯣꯝꯗ ꯈꯨꯟꯗꯥꯔꯤꯕ ꯀꯨꯀꯤ ꯚꯤꯂꯦꯖꯀꯤ ꯌꯥꯝꯂꯕ ꯃꯤꯌꯥꯝ ꯍꯧꯔꯛꯇꯨꯅ ꯐꯨꯅ ꯆꯩꯅꯕꯒꯤ ꯊꯧꯗꯣꯛ ꯑꯗꯨꯗ ꯌꯥꯎꯔꯤꯕ ꯃꯩꯇꯩ ꯃꯆꯥꯁꯤꯡ ꯇꯥꯟꯈꯥꯏꯔꯛꯈꯤ꯫ ꯃꯗꯨꯗꯁꯨ ꯌꯥꯝꯅ ꯆꯥꯎꯅ ꯅꯥꯀꯜ ꯑꯅꯤꯒꯤ ꯃꯔꯛꯇ ꯎꯪꯈꯠꯅꯕ ꯊꯣꯛꯈꯤ꯫ ꯁꯦꯛꯃꯥꯏ ꯄꯨꯂꯤꯁꯀꯤ ꯇꯤꯝ ꯑꯃ ꯂꯥꯛꯇꯨꯅ ꯀꯟꯇ꯭ꯔꯣꯜ ꯇꯧꯅꯕ ꯍꯣꯠꯅꯈꯤ꯫ ꯄꯨꯂꯤꯁꯅ ꯀꯟꯇ꯭ꯔꯣꯜ ꯇꯧꯗꯨꯅ ꯂꯩꯃꯈꯣꯡ ꯆꯤꯡꯃꯥꯡ ꯀꯣꯅꯨ ꯂꯥꯏꯔꯦꯝꯕꯤ ꯀꯝꯃꯨꯅꯤꯇꯤ ꯍꯣꯜꯗ ꯂꯩꯃꯈꯣꯡ ꯆꯤꯡꯃꯥꯡ ꯃꯣꯜꯗꯤꯡ ꯀꯨꯀꯤ ꯚꯤꯂꯦꯖꯀꯤ ꯆꯤꯐ, ꯆꯤꯌꯥꯔꯃꯦꯟ ꯌꯥꯎꯅ ꯈꯨꯜ ꯑꯅꯤꯒꯤ ꯊꯧꯄꯨꯕꯁꯤꯡ ꯄꯨꯟꯅ ꯐꯝꯃꯤꯟꯅꯗꯨꯅ ꯅꯥꯀꯜ ꯑꯅꯤꯒꯤ ꯃꯔꯛꯇ ꯅꯨꯡꯁꯤꯅꯅ ꯍꯥꯟꯅꯒꯨꯝ ꯂꯩꯃꯤꯟꯅꯅꯕ ꯋꯥꯔꯤ ꯁꯥꯟꯅꯕꯒ ꯂꯣꯏꯅꯅ ꯆꯦꯔꯣꯜ ꯑꯃ ꯏꯅꯕ ꯍꯣꯠꯅꯈꯤ꯫ ꯌꯥꯁꯤꯟꯅꯕ ꯄꯨꯔꯛꯇꯨꯅ ꯌꯥꯅꯆꯦ ꯑꯃ ꯁꯥꯏꯟ ꯇꯧꯅꯕ ꯍꯣꯠꯅꯔꯤꯉꯩꯗ ꯂꯩꯃꯈꯣꯡ ꯑꯦꯔꯤꯌꯥꯗ ꯂꯩꯕ CH ꯏꯕꯅꯤꯒꯔ ꯚꯤꯂꯦꯖꯗꯒꯤ ꯂꯩꯍꯤꯍꯤꯡ ꯆꯣꯡꯂꯣꯏ ꯀꯧꯕꯤ ꯅꯨꯄꯤ ꯑꯃꯅ ꯌꯥꯅ ꯆꯦꯔꯣꯜ ꯑꯗꯨ ꯏꯅꯕ ꯌꯥꯔꯣꯏ ꯍꯥꯏꯕꯒꯤ ꯃꯑꯣꯡꯗ ꯂꯩꯃꯈꯣꯡ ꯆꯤꯡꯃꯥꯡꯒꯤ ꯃꯩꯇꯩ ꯅꯨꯄꯤ ꯑꯃꯗ ꯈꯨꯄꯥꯛꯅ ꯊꯥꯕ ꯍꯧꯔꯛꯄꯗꯒꯤ ꯅꯥꯀꯜ ꯑꯅꯤꯒꯤ ꯃꯔꯛꯇ ꯏꯔꯥꯡ ꯊꯣꯔꯛꯈꯤ꯫ ꯃꯤꯌꯥꯝꯒꯤ ꯏꯔꯥꯡ ꯑꯁꯤ ꯄꯨꯂꯤꯁꯀꯤ ꯀꯥꯡꯕꯨꯅ ꯀꯟꯇ꯭ꯔꯣꯜ ꯇꯧꯈꯤ꯫ ꯃꯁꯤꯒꯤ ꯃꯈꯥ ꯇꯥꯕ ꯃꯔꯤ ꯂꯩꯅꯕ ꯗꯤꯁꯇ꯭ꯔꯤꯛ ꯃꯦꯖꯤꯁꯇ꯭ꯔꯦꯠꯅ CrPCꯒꯤ ꯁꯦꯛꯁꯟ 144 ꯊꯝꯗꯨꯅ ꯑꯍꯦꯟꯕ ꯁꯦꯀ꯭ꯌꯨꯔꯤꯇꯤ ꯉꯥꯛ ꯁꯦꯟꯕꯒꯤ ꯊꯕꯛ ꯄꯥꯏꯈꯠꯈ꯭ꯔꯦ꯫ ꯑꯗꯨꯕꯨ ꯅꯥꯀꯜ ꯑꯅꯤꯃꯛꯇ ꯍꯧꯖꯤꯛ ꯇꯦꯟꯁꯟ ꯋꯥꯡꯅ ꯂꯩꯅꯔꯤ꯫ ꯁꯔꯀꯥꯔꯒꯤ ꯃꯥꯏꯀꯩꯗꯒꯤ ꯏꯔꯥꯡ ꯑꯗꯨ ꯀꯟꯇ꯭ꯔꯣꯜ ꯇꯧꯅꯕ ꯌꯥꯝꯅ ꯀꯟꯅ ꯍꯣꯠꯅꯔꯤ꯫ ꯑꯗꯨꯒ ꯑꯇꯣꯞꯄ ꯄꯥꯎ ꯑꯃꯅ, ꯃꯤꯈꯜ ꯑꯃꯗꯤ ꯁꯤꯡꯅꯔꯛꯄ ꯈꯨꯗꯤꯡꯃꯛ ꯊꯦꯡꯅꯅꯕ ꯁꯦꯝ ꯁꯥꯗꯨꯅ ꯂꯩꯔꯦ, M ꯑꯣꯀꯦꯟꯗ꯭ꯔꯣ꯫ BJPꯅ ꯂꯨꯆꯤꯡꯕ ꯍꯧꯖꯤꯛ ꯂꯩꯔꯤꯕ ꯂꯩꯉꯥꯛ ꯑꯁꯤꯗ ꯅꯥꯏꯇꯣꯝ ꯑꯣꯏꯅ ꯃꯤꯅꯤꯁꯇꯔ ꯑꯣꯏꯔꯝꯕ ꯂꯣꯛ ꯖꯅꯁꯛꯇꯤ ꯄꯥꯔꯇꯤꯒꯤ MLA ꯀꯔꯥꯝ ꯁ꯭ꯌꯥꯝ ꯃꯤꯅꯤꯁꯇꯔ ꯐꯝ ꯇꯥꯈ꯭ꯔꯕ ꯃꯇꯨꯡ LJPꯗ ꯑꯍꯣꯡꯕ ꯈꯔ ꯎꯕ ꯐꯪꯂꯛꯂꯤ꯫ ꯃꯤꯅꯤꯁꯇꯔ ꯔꯤꯁꯐꯜ ꯇꯧꯈ꯭ꯔꯕ ꯃꯇꯨꯡ ꯉꯁꯤ ꯑꯍꯥꯟꯕ ꯑꯣꯏꯅ ꯂꯣꯛ ꯖꯅꯁꯛꯇꯤ ꯄꯥꯔꯇꯤꯗ ꯍꯥꯟꯅ ꯀꯤꯁꯥꯟ ꯁꯦꯜ ꯃꯅꯤꯄꯨꯔ ꯁ꯭ꯇꯦꯠꯀꯤ ꯄ꯭ꯔꯁꯤꯗꯦꯟꯠ ꯑꯣꯏꯔꯝꯕ ꯊꯥꯡꯈꯣꯂꯥꯜ ꯕꯥꯏꯇꯦꯅ ꯂꯨꯆꯤꯡꯗꯨꯅ ꯁꯦꯜ ꯑꯁꯤꯒꯤ ꯃꯍꯤꯂꯥ ꯚꯥꯏꯁ ꯄ꯭ꯔꯁꯤꯗꯦꯟꯠ ꯌꯥꯎꯅ ꯚꯥꯏꯁ ꯄ꯭ꯔꯁꯤꯗꯦꯟꯠ ꯃꯔꯤ, ꯖꯦꯅꯔꯦꯜ ꯁꯦꯀ꯭ꯔꯦꯇꯔꯤ ꯑꯍꯨꯝ, ꯑꯦꯛꯖꯤꯀ꯭ꯌꯨꯇꯤꯚ ꯃꯦꯝꯕꯔ 13 ꯊꯥꯔꯒ ꯄꯨꯟꯅ ꯃꯤꯑꯣꯏ 37 ꯉꯁꯤ ꯏꯟꯗꯤꯌꯥꯟ ꯅꯦꯁꯅꯦꯜ ꯀꯣꯡꯒ꯭ꯔꯦꯁꯇ ꯆꯪꯕꯗ ꯑꯌꯥꯕ ꯄꯤꯕꯒ ꯂꯣꯏꯅꯅ ꯉꯁꯤ ꯏꯝꯐꯥꯜꯒꯤ ꯀꯣꯡꯒ꯭ꯔꯦꯁ ꯚꯕꯟꯗ ꯃꯈꯣꯏꯕꯨ MPCCꯒꯤ ꯄ꯭ꯔꯁꯤꯗꯦꯟꯠꯅ ꯍꯔꯥꯎ ꯇꯔꯥꯝꯅ ꯑꯣꯛꯈ꯭ꯔꯦ꯫ ꯍꯧꯈꯤꯕ ꯇꯥꯔꯕꯁꯨ ꯃꯅꯤꯄꯨꯔ ꯖꯦꯅꯔꯦꯜ ꯑꯦꯁꯦꯝꯕ꯭ꯂꯤ ꯃꯤꯈꯜꯗ ꯆꯨꯔꯥꯆꯥꯟꯄꯨꯔ ꯗꯤꯁꯇ꯭ꯔꯤꯛꯇ ꯃꯤꯌꯥꯝꯅ ꯀꯣꯡꯒ꯭ꯔꯦꯁ ꯄꯥꯔꯇꯤꯗ ꯊꯥꯖꯕ ꯊꯝꯗꯨꯅ ꯃꯤꯌꯥꯝꯅ ꯃꯤꯍꯨꯠ ꯊꯥꯒꯠꯂꯛꯈꯤ꯫ ꯑꯗꯨꯝ ꯑꯣꯏꯅꯃꯛ ꯃꯇꯨꯡ ꯇꯥꯔꯛꯄꯗ ꯃꯁꯥ ꯃꯁꯥꯒꯤ ꯀꯥꯟꯅꯕ ꯌꯦꯡꯂꯒ ꯃꯤꯌꯥꯝꯅ ꯄꯤꯔꯛꯈꯤꯕ ꯃꯦꯟꯗꯦꯠ ꯑꯗꯨ ꯀꯥꯎꯊꯣꯛꯂꯝꯂꯒ ꯃꯁꯥꯒꯤ ꯑꯣꯏꯖꯕ ꯈꯔꯒꯤꯗꯃꯛ ꯃꯇꯝ ꯃꯇꯝꯒꯤ ꯄꯥꯔꯇꯤꯗ ꯆꯣꯡꯈꯤ꯫ ꯃꯗꯨꯃꯛꯅ ꯉꯁꯤ ꯁꯤꯡꯍꯥꯠ ꯀꯦꯟꯗ꯭ꯔꯗ ꯀꯣꯡꯒ꯭ꯔꯦꯁ ꯄꯥꯔꯇꯤꯗ ꯚꯣꯠ ꯀꯥꯔꯛꯂꯒ ꯃꯁꯥꯒꯤ ꯀꯥꯟꯅꯕ ꯌꯦꯡꯂꯒ ꯔꯤꯖꯥꯏꯟ ꯇꯧꯈꯤꯕꯅ ꯀꯦꯟꯗ꯭ꯔ ꯑꯁꯤ ꯉꯁꯤ ꯃꯄꯤ ꯃꯄꯥ ꯂꯩꯇꯕꯗꯧꯅ ꯂꯩꯕꯅꯤ ꯍꯥꯏꯅ MPCCꯒꯤ ꯄ꯭ꯔꯁꯤꯗꯦꯟꯠ ꯃꯣꯏꯔꯥꯡꯊꯦꯝ ꯑꯣꯀꯦꯟꯗ꯭ꯔꯣꯅ ꯐꯣꯡꯗꯣꯛꯈꯤ꯫ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯈꯤꯕ ꯊꯧꯔꯝ ꯑꯗꯨꯗ MPCCꯒꯤ ꯄ꯭ꯔꯁꯤꯗꯦꯟꯠꯅ ꯍꯥꯏꯈꯤꯕꯗ, ꯀꯣꯡꯒ꯭ꯔꯦꯁ ꯑꯁꯤꯗꯒꯤ ꯃꯤꯌꯥꯝꯅ ꯆꯍꯤ 5ꯒꯤ ꯑꯣꯏꯅ ꯃꯤꯍꯨꯠ ꯊꯥꯒꯠꯈꯤꯕ ꯑꯗꯨ ꯉꯁꯤ BJPꯗ ꯆꯣꯡꯊꯣꯛꯈ꯭ꯔꯦ꯫ ꯀꯦꯟꯗ꯭ꯔ ꯑꯅꯤ ꯑꯃꯒꯤꯗꯤ ꯃꯔꯛꯀꯤ ꯃꯤꯈꯜ ꯄꯥꯡꯊꯣꯛꯂꯒꯅꯤ ꯍꯥꯏꯅ ECIꯅ ꯂꯥꯎꯊꯣꯛꯄ ꯂꯩꯈ꯭ꯔꯦ꯫ ꯑꯗꯨꯝ ꯑꯣꯏꯅꯃꯛ, ꯂꯦꯝꯍꯧꯔꯤꯕꯁꯤꯡꯒꯤꯗꯤ ꯂꯥꯎꯊꯣꯔꯛꯄꯁꯨ ꯂꯩꯇ꯭ꯔꯤ, ꯑꯗꯨꯒ ꯍꯧꯖꯤꯛ ꯂꯩꯔꯤꯕ ꯐꯤꯕꯝ ꯑꯁꯤꯗ ꯃꯤꯈꯜ ꯑꯁꯤ ꯄꯥꯛ ꯄꯥꯛ ꯍꯦꯛꯇ ꯄꯥꯡꯊꯣꯛꯄ ꯌꯥꯕꯁꯨ ꯅꯠꯇꯦ꯫ ꯃꯔꯝ ꯑꯗꯨꯅ ꯂꯥꯎꯊꯣꯔꯛꯇꯕꯁꯨ ꯌꯥꯅ ꯂꯩꯔꯤ꯫ ꯀꯣꯚꯤꯗꯀꯤ ꯃꯤꯌꯥꯝꯅ ꯈꯝ ꯊꯦꯡꯅ ꯋꯥꯅꯔꯕ ꯃꯇꯝ ꯑꯁꯤꯗ MLA ꯑꯃꯅ ꯆꯦꯟꯕꯤ ꯆꯣꯡꯕꯤꯒꯗꯕ ꯃꯇꯝ ꯑꯁꯤꯗ ꯂꯦꯝꯍꯧꯔꯤꯕ ꯆꯍꯤ 2ꯔꯣꯝ ꯑꯁꯤ ꯁꯤꯡꯍꯥꯠ ꯀꯦꯟꯗ꯭ꯔ, ꯃꯄꯤ ꯃꯄꯥ ꯂꯩꯇꯕ ꯀꯦꯟꯗ꯭ꯔ ꯑꯣꯏꯅ ꯂꯩꯈꯤꯕꯁꯨ ꯌꯥꯏ꯫ ꯃꯁꯤ ꯄꯨꯝꯅꯃꯛ ꯑꯁꯤ ꯃꯤꯌꯥꯝꯒꯤ ꯃꯤꯍꯨꯠ ꯈꯟꯕ ꯃꯇꯝꯗ ꯊꯃꯣꯏ ꯁꯦꯡꯕ, ꯀꯦꯟꯗ꯭ꯔꯒꯤ ꯃꯤꯌꯥꯝꯕꯨ ꯅꯨꯡꯁꯤꯕ ꯑꯃꯗꯤ ꯂꯩꯕꯥꯛꯄꯨ ꯊꯥꯖꯗꯕ ꯃꯤꯍꯨꯠ ꯊꯥꯒꯠꯂꯨꯕꯅ ꯑꯣꯏꯕꯅꯤ ꯍꯥꯏꯈꯤ꯫ ꯃꯍꯥꯛꯅ ꯍꯥꯏꯈꯤꯕꯗ, LJPꯗꯒꯤ ꯉꯁꯤ ꯆꯪꯂꯛꯂꯤꯕ ꯊꯥꯡꯈꯣꯂꯥꯟ ꯕꯥꯏꯇꯦ ꯑꯃꯗꯤ ꯃꯍꯥꯛꯀ ꯂꯣꯏꯅꯔꯛꯄꯁꯤꯡꯅ ꯁꯤꯡꯍꯥꯠ ꯀꯦꯟꯗ꯭ꯔꯗ ꯍꯥꯡꯗꯨꯅ ꯂꯩꯔꯤꯕ ꯃꯐꯝ ꯀꯌꯥ ꯁꯣꯏꯗꯅ ꯃꯦꯟꯁꯤꯟꯕ ꯉꯝꯒꯅꯤ ꯍꯥꯏꯕꯒꯤ ꯊꯥꯖꯕ ꯂꯩꯔꯦ꯫ ꯄꯥꯡꯊꯣꯛꯀꯗꯧꯔꯤꯕ ꯃꯤꯈꯜ ꯈꯨꯗꯤꯡꯃꯛꯇ ꯑꯃꯗꯤ ꯁꯤꯡꯅꯔꯛꯄ ꯈꯨꯗꯤꯡꯃꯛꯇ ꯀꯣꯡꯒ꯭ꯔꯦꯁ ꯄꯥꯔꯇꯤꯅ ꯁꯦꯝ ꯁꯥꯗꯨꯅ ꯂꯩꯔꯦ꯫ ꯆꯤꯡꯗ ꯄꯥꯡꯊꯣꯛꯀꯗꯕ ADC ꯃꯤꯈꯜ ꯅꯛꯁꯤꯜꯂꯛꯂꯦ꯫ ADC ꯃꯤꯈꯜꯗ ꯏꯂꯦꯛꯁꯟꯒꯤ ꯃꯍꯨꯠꯇ ꯁꯦꯂꯦꯛꯁꯟ ꯑꯣꯏꯅ ꯇꯧꯕ ꯌꯥꯎꯔꯤꯕ ꯑꯁꯤ ꯀꯣꯡꯒ꯭ꯔꯦꯁ ꯄꯥꯔꯇꯤꯅ ꯂꯦꯞꯍꯟꯅꯕ ꯆꯞ ꯆꯥꯅ ꯊꯦꯡꯅꯒꯅꯤ ꯍꯥꯏꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯃꯊꯧ ꯃꯁꯛ ꯈꯪꯕ VDF ꯄꯥꯔꯁꯣꯅꯦꯜꯗ ꯁꯦꯟꯒꯤ ꯃꯅꯥ ꯄꯤꯗꯨꯅ ꯉꯁꯤꯁꯨ ꯏꯀꯥꯏ ꯈꯨꯝꯅꯕ ꯎꯠꯈ꯭ꯔꯦ꯫ ꯊꯥ ꯑꯁꯤꯒꯤ 3ꯒꯤ ꯅꯣꯡꯌꯥꯏ ꯃꯇꯨꯡ ꯄꯨꯡ 3:30ꯔꯣꯝ ꯇꯥꯕ ꯃꯇꯝꯗ ꯀꯛꯆꯤꯡ ꯂꯪꯗꯨꯝꯗ ꯂꯩꯕ ꯆꯦꯛꯀꯣꯟ ꯑꯃꯗꯒꯤ ꯂꯨꯄꯥ 1,22,200 ꯍꯨꯔꯥꯜꯂꯒ ꯂꯥꯛꯄ ꯃꯤꯑꯣꯏ ꯑꯃ ꯁꯣꯔꯥ ꯄꯨꯂꯤꯁ ꯑꯥꯎꯠꯄꯣꯁꯇ ꯗ꯭ꯌꯨꯇꯤ ꯇꯥꯕ VDF personnel P Rojit ꯀꯨꯃꯥꯔꯅ ꯊꯧꯅꯥ ꯐꯅ ꯐꯥꯕ ꯉꯝꯈꯤꯕ ꯑꯗꯨꯒꯤꯗꯃꯛꯇ ꯉꯔꯥꯡ ꯀꯛꯆꯤꯡ ꯗꯤꯁꯇ꯭ꯔꯤꯛꯀꯤ SP ꯑꯣꯏꯔꯤꯕꯤ ꯚꯤꯛꯇꯣꯔꯤꯌꯥ ꯌꯦꯡꯈꯣꯝꯅ ꯂꯨꯄꯥ 5,000ꯒꯤ ꯃꯅꯥ ꯄꯤꯗꯨꯅ ꯏꯀꯥꯏ ꯈꯨꯝꯅꯕ ꯎꯠꯈ꯭ꯔꯕ ꯃꯇꯨꯡꯗ, ꯉꯁꯤꯁꯨ All Manipur VDF Welfare Associationꯅ ꯊꯧꯅꯥ ꯐꯕ VDF personnel ꯑꯁꯤꯕꯨ ꯂꯩ ꯄꯔꯦꯡ ꯍꯨꯛꯇꯨꯅ ꯏꯀꯥꯏ ꯈꯨꯝꯅꯕ ꯎꯠꯄꯒ ꯂꯣꯏꯅꯅ ꯁꯦꯜꯒꯤ ꯃꯅꯥ ꯄꯤꯈ꯭ꯔꯦ꯫ ꯁꯦꯜꯒꯤ ꯃꯅꯥ ꯄꯤꯗꯨꯅ ꯏꯀꯥꯏ ꯈꯨꯝꯅꯕ ꯎꯠꯄꯒꯤ ꯊꯧꯔꯝ ꯑꯁꯤ ꯉꯁꯤ ꯑꯌꯨꯛ ꯄꯨꯡ 10 ꯇꯥꯕ ꯃꯇꯝꯗ ꯏꯝꯐꯥꯜꯗ ꯂꯩꯕ ꯏꯔꯥꯕꯣꯠ ꯚꯕꯟꯗ ꯄꯥꯡꯊꯣꯛꯈꯤ꯫ ꯊꯧꯔꯝ ꯑꯗꯨꯗ ꯃꯅꯤꯄꯨꯔꯒꯤ ꯗꯤꯁꯇ꯭ꯔꯤꯛ 16ꯇ ꯂꯩꯔꯤꯕ All Manipur VDF Welfare Associationꯒꯤ ꯊꯧꯄꯨꯕꯁꯤꯡ ꯁꯔꯨꯛ ꯌꯥꯈꯤ꯫ ꯁꯔꯨꯛ ꯌꯥꯈꯤꯕꯁꯤꯡꯅ VDF personnel P Rojit ꯀꯨꯃꯥꯔꯅ ꯊꯧꯅꯥ ꯐꯅ ꯃꯊꯧ ꯃꯁꯛ ꯈꯪꯅ ꯄꯥꯡꯊꯣꯛꯈꯤꯕ ꯑꯗꯨꯒꯤꯗꯃꯛꯇ ꯊꯥꯒꯠꯄ ꯐꯣꯡꯗꯣꯛꯈꯤ꯫ ꯉꯁꯤꯒꯤ ꯊꯧꯔꯝ ꯑꯗꯨꯗ All Manipur VDF Welfare Associationꯒꯤ chief adviser Wangkhemcha ꯁꯝꯖꯥꯏ, guardian ꯑꯦꯁꯣꯁꯤꯌꯦꯁꯟꯒꯤ ꯂꯨꯆꯤꯡꯕꯤ ꯏꯟꯗ꯭ꯔꯅꯤ ꯑꯃꯗꯤ ꯂꯤꯒꯦꯜ ꯑꯦꯗꯚꯥꯏꯖꯔ ꯆꯥꯎꯕꯅꯆꯤꯡꯕꯁꯨ ꯁꯔꯨꯛ ꯌꯥꯗꯨꯅ VDF personnel P Rojit ꯀꯨꯃꯥꯔꯗ ꯄꯨꯛꯅꯤꯡ ꯊꯧꯒꯠꯄ ꯐꯣꯡꯗꯣꯛꯂꯗꯨꯅ ꯂꯩ ꯄꯔꯦꯡ ꯍꯨꯛꯇꯨꯅ ꯏꯀꯥꯏ ꯈꯨꯝꯅꯕ ꯎꯠꯈꯤ꯫ ꯑꯗꯨꯒ ꯑꯇꯣꯞꯄ ꯄꯥꯎ ꯑꯃꯅ, ꯆꯍꯤ 7 ꯈꯨꯟꯇꯥꯛꯄ ꯐꯤꯂꯝ ꯑꯣꯏꯅ ꯅꯝꯗꯨꯅ ꯇꯨꯡꯒꯤ ꯃꯤꯔꯣꯜꯁꯤꯡꯗ ꯈꯪꯍꯜꯂꯒꯅꯤ, CM MSFDS ꯍꯣꯜꯒꯤ ꯃꯃꯤꯡ ꯄꯦꯂꯦꯁ ꯑꯣꯗꯤꯇꯣꯔꯤꯌꯝ ꯍꯥꯏꯅ ꯊꯣꯟꯈ꯭ꯔꯦ꯫ ꯅꯤꯡꯊꯧ ꯃꯥꯔꯖꯤꯡꯅ ꯃꯅꯤꯄꯨꯔꯒꯤ ꯅꯤꯡꯊꯧ ꯑꯣꯏꯅ ꯄꯥꯜꯂꯤꯉꯩ ꯃꯇꯝꯗ ꯕꯔꯃꯥꯅ ꯃꯅꯤꯄꯨꯔꯗ ꯂꯥꯟꯗꯥꯔꯛꯇꯨꯅ ꯆꯍꯤ 7 ꯈꯨꯟꯇꯥꯛꯄ, ꯍꯥꯏꯕꯗꯤ ꯁꯣꯛ 1819ꯗꯒꯤ 1825ꯒꯤ ꯊꯧꯗꯣꯛ ꯊꯣꯛꯈꯤꯕ ꯃꯅꯤꯄꯨꯔ ꯄꯨꯋꯥꯔꯤꯒꯤ ꯈ꯭ꯋꯥꯏꯗꯒꯤ ꯑꯃꯝꯕ ꯇꯥꯡꯀꯛ ꯑꯃ ꯑꯣꯏꯈꯤꯕ ꯑꯗꯨ ꯇꯨꯡꯒꯤ ꯃꯤꯔꯣꯜꯗ ꯃꯌꯦꯛ ꯁꯦꯡꯅ ꯈꯪꯍꯟꯅꯕ, ꯃꯔꯩꯕꯥꯛ ꯃꯅꯤꯄꯨꯔꯕꯨ ꯊꯃꯣꯏ ꯁꯦꯡꯅ ꯅꯨꯡꯁꯤꯕꯒꯤ ꯏꯍꯨꯜ ꯃꯇꯝ ꯆꯨꯞꯄꯗ ꯐꯥꯎꯍꯟꯅꯕꯒꯤꯗꯃꯛꯇ ꯆꯍꯤ 7 ꯈꯨꯟꯇꯥꯛꯄ ꯑꯁꯤ ꯐꯤꯂꯝ ꯑꯣꯏꯅ ꯄꯨꯊꯣꯛꯅꯕ ꯍꯣꯠꯅꯔꯒꯅꯤ ꯍꯥꯏꯅ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯄꯥꯎꯃꯤꯁꯤꯡꯒ ꯆꯤꯐ ꯃꯤꯅꯤꯁꯇꯔꯒ ꯎꯅꯗꯨꯅ ꯋꯥꯔꯤ ꯁꯥꯟꯅꯕ ꯃꯇꯝꯗ ꯐꯣꯡꯗꯣꯛꯈꯤꯕꯅꯤ꯫ ꯆꯤꯐ ꯃꯤꯅꯤꯁꯇꯔꯅ ꯃꯈꯥ ꯇꯥꯈꯤꯕꯗꯗꯤ, ꯈ꯭ꯋꯥꯏꯗꯒꯤ ꯍꯦꯟꯅ ꯂꯥꯏꯕꯛ ꯊꯤꯔꯕ ꯆꯍꯤ 7 ꯈꯨꯟꯇꯥꯛꯄꯒꯤ ꯃꯌꯦꯛ ꯁꯦꯡꯂꯕ ꯋꯥꯔꯤ ꯋꯥꯈꯣꯡꯁꯤꯡ ꯑꯁꯤ ꯅꯤꯡꯊꯤꯅ ꯈꯣꯝꯖꯤꯜꯂꯒ ꯐꯤꯂꯝ ꯑꯣꯏꯅ ꯅꯝꯗꯨꯅ ꯃꯅꯤꯄꯨꯔꯒꯤ ꯇꯨꯡꯒꯤ ꯃꯤꯔꯣꯜꯗ ꯈꯪꯕꯅ ꯌꯥꯝꯅ ꯃꯊꯧ ꯇꯥꯏ꯫ ꯀꯔꯤꯒꯤꯗꯃꯛꯇ ꯆꯍꯤ 7 ꯈꯨꯟꯇꯥꯛꯈꯤꯕꯅꯣ? ꯑꯋꯥꯅ ꯃꯅꯤꯄꯨꯔꯒꯤ ꯅꯤꯡꯊꯧꯕꯨ ꯌꯥꯝꯅ ꯂꯥꯏꯅ ꯈꯨꯗꯨꯝ ꯆꯟꯗꯨꯅ ꯆꯍꯤ 7 ꯈꯨꯟꯇꯥꯛꯄꯒꯤ ꯊꯧꯗꯣꯛ ꯊꯣꯛꯈꯤꯕ ꯑꯗꯨ ꯀꯔꯤ ꯃꯔꯝꯒꯤꯅꯣ? ꯃꯇꯝ ꯑꯗꯨꯗ ꯊꯧꯅꯥ ꯐꯅ ꯃꯃꯥ ꯂꯩꯕꯥꯛꯀꯤꯗꯃꯛꯇ ꯂꯥꯟꯊꯦꯡꯅꯈꯤꯕ ꯂꯥꯏꯑꯣꯏꯈ꯭ꯔꯕ ꯑꯊꯧꯕꯁꯤꯡ ꯑꯗꯨꯅ ꯃꯔꯩꯕꯥꯛꯇ ꯂꯧꯔꯝꯕ ꯊꯧꯗꯥꯡ ꯑꯗꯨ ꯃꯌꯦꯛ ꯁꯦꯡꯅ ꯈꯪꯍꯟꯅꯕꯒꯤꯗꯃꯛꯇ ꯐꯤꯂꯝ ꯑꯁꯤ ꯅꯝꯒꯗꯧꯔꯤꯕꯅꯤ ꯍꯥꯏꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗꯗꯤ, ꯐꯤꯂꯝ ꯑꯁꯤ ꯃꯅꯤꯄꯨꯔ ꯁ꯭ꯇꯦꯠ ꯐꯤꯂꯝ ꯗꯤꯕꯂꯞꯃꯦꯟꯠ ꯁꯣꯁꯥꯏꯇꯤꯒꯤ ꯃꯈꯥꯗ ꯅꯝꯕꯒꯤ ꯊꯕꯛ ꯇꯧꯒꯅꯤ꯫ ꯃꯁꯤꯒꯤꯗꯃꯛꯇ ꯁꯣꯁꯥꯏꯇꯤ ꯑꯁꯤꯒꯤ ꯁꯦꯀ꯭ꯔꯦꯇꯔꯤ ꯑꯣꯏꯔꯤꯕ ꯁꯟꯖꯨ ꯕꯆꯁꯄꯇꯤ ꯃꯌꯨꯝꯗ ꯈꯪꯍꯟꯈ꯭ꯔꯦ꯫ ꯂꯣꯏꯅꯅ ꯃꯅꯤꯄꯨꯔꯗ ꯈꯨꯟꯗꯥꯔꯤꯕ ꯀꯥꯡꯂꯨꯞ ꯃꯆꯥꯁꯤꯡ ꯑꯁꯤ ꯃꯄꯨꯡ ꯐꯥꯅ ꯌꯣꯛꯈꯠꯅꯕ ꯁꯔꯀꯥꯔ ꯑꯁꯤꯅ ꯍꯣꯠꯅꯒꯅꯤ꯫ ꯂꯣꯏꯅꯅ ꯂꯝꯗꯝ ꯑꯁꯤꯗ ꯈꯨꯟꯗꯥꯔꯤꯕ ꯐꯨꯔꯨꯞ ꯃꯆꯥꯗꯒꯤ ꯑꯆꯧꯕ ꯐꯥꯎꯕꯒꯤ ꯑꯣꯏꯕ ꯗꯣꯀꯨꯃꯦꯟꯇ꯭ꯔꯤ ꯐꯤꯂꯝ ꯑꯃꯃꯝ ꯅꯝꯗꯨꯅ ꯐꯨꯔꯨꯞꯁꯤꯡꯒꯤ ꯑꯣꯏꯅ ꯍꯧꯔꯛꯈꯤꯕ ꯋꯥꯔꯤꯁꯤꯡ ꯃꯌꯦꯛ ꯁꯦꯡꯅ ꯈꯪꯍꯟꯅꯕꯁꯨ ꯍꯣꯠꯅꯔꯒꯅꯤ꯫ ꯂꯣꯏꯅꯅ ꯗꯤꯁꯇ꯭ꯔꯤꯛ ꯈꯨꯗꯤꯡꯗ ꯀꯜꯆꯔꯦꯜ ꯑꯣꯐꯤꯁ ꯍꯥꯡꯗꯣꯛꯇꯨꯅ ꯀꯥꯡꯂꯨꯞ ꯃꯆꯥ ꯃꯆꯥꯁꯤꯡꯒꯤ ꯑꯥꯔꯀꯤꯑꯣꯂꯣꯖꯤ, ꯑꯥꯔꯀꯥꯏꯚꯤꯁ ꯑꯃꯗꯤ ꯃ꯭ꯌꯨꯖꯤꯌꯝꯒ ꯃꯔꯤ ꯂꯩꯅꯕ ꯄꯣꯠꯂꯝꯁꯤꯡ ꯃꯌꯦꯛ ꯁꯦꯡꯅ ꯊꯝꯗꯨꯅ ꯃꯄꯨꯡ ꯐꯥꯅ ꯌꯣꯛꯈꯠꯅꯕ ꯍꯣꯠꯅꯒꯅꯤ ꯍꯥꯏꯅꯁꯨ ꯐꯣꯡꯗꯣꯛꯈꯤ꯫ ꯑꯃꯔꯣꯝꯗ ꯃꯅꯤꯄꯨꯔ ꯁ꯭ꯇꯦꯠ ꯐꯤꯂꯝ ꯗꯤꯕꯂꯞꯃꯦꯟꯠ ꯁꯣꯁꯥꯏꯇꯤꯒꯤ ꯑꯣꯏꯅ ꯂꯩꯔꯤꯕ ꯃꯜꯇꯤꯄꯔꯄꯁ ꯍꯣꯜ ꯍꯥꯏꯅ ꯈꯪꯅꯔꯤꯕ ꯑꯁꯤ ꯄꯦꯂꯦꯁ ꯑꯣꯗꯤꯇꯣꯔꯤꯌꯝ ꯍꯥꯏꯅ ꯃꯃꯤꯡ ꯊꯣꯟꯈ꯭ꯔꯦ꯫ ꯍꯣꯜ ꯑꯁꯤ ꯀꯔꯤ ꯃꯃꯤꯡ ꯊꯣꯟꯁꯤ ꯍꯥꯏꯕꯒꯤ ꯃꯇꯥꯡꯗ ꯂꯝꯗꯝ ꯑꯁꯤꯒꯤ ꯑꯈꯪ ꯑꯍꯩꯁꯤꯡꯒꯤ ꯑꯣꯏꯕ ꯃꯤꯐꯝ ꯑꯃ ꯁꯣꯁꯥꯏꯇꯤ ꯑꯁꯤꯒꯤ ꯆꯤꯌꯔꯃꯦꯟ ꯑꯣꯏꯕꯇ ꯅꯠꯇꯅ ꯃꯅꯤꯄꯨꯔꯒꯤ ꯆꯤꯐ ꯃꯤꯅꯤꯁꯇꯔ ꯑꯣꯏꯔꯤꯕ ꯑꯦꯟ ꯕꯤꯔꯦꯟꯅ ꯆꯤꯌꯔ ꯂꯧꯗꯨꯅ ꯍꯧꯈꯤꯕ ꯁꯦꯞꯇꯦꯝꯕꯔ ꯇꯥꯡ 10ꯗ ꯈꯟꯅꯈꯤ꯫ ꯃꯤꯐꯝꯗꯨꯗ ꯍꯣꯜ ꯑꯁꯤꯒꯤ ꯃꯃꯤꯡ ꯄꯨꯔꯩꯔꯣꯝꯕ ꯑꯣꯗꯤꯇꯣꯔꯤꯌꯝ, ꯑꯦꯁ ꯑꯦꯁ ꯆꯥꯟ ꯑꯣꯗꯤꯇꯣꯔꯤꯌꯝ ꯑꯃꯗꯤ ꯍꯤꯖꯝ ꯏꯔꯥꯕꯣꯠ ꯑꯣꯗꯤꯇꯣꯔꯤꯌꯝ ꯍꯥꯏꯅ ꯊꯣꯟꯅꯕ ꯄꯨꯈꯠꯅꯔꯛꯈꯤ꯫ ꯑꯗꯨꯕꯨ ꯄꯦꯂꯦꯁ ꯑꯣꯗꯤꯇꯣꯔꯤꯌꯝ ꯍꯥꯏꯅ ꯊꯣꯟꯕ ꯑꯁꯤꯅ ꯈ꯭ꯋꯥꯏꯗꯒꯤ ꯍꯦꯟꯅ ꯆꯨꯅꯔꯦ ꯍꯥꯏꯅ ꯌꯥꯅꯕ ꯄꯨꯔꯛꯄꯗꯒꯤ MSADCꯒꯤ ꯑꯣꯗꯤꯇꯣꯔꯤꯌꯝ ꯑꯁꯤ ꯄꯦꯂꯦꯁ ꯑꯣꯗꯤꯇꯣꯔꯤꯌꯝ ꯍꯥꯏꯅ ꯃꯃꯤꯡ ꯊꯣꯟꯈꯤꯕꯅꯤ꯫ ꯄꯟꯕ ꯌꯥꯕꯗꯤ, MSFDS ꯑꯣꯗꯤꯇꯣꯔꯤꯌꯝꯒꯤ ꯑꯅꯧꯕ ꯃꯃꯤꯡ ꯊꯣꯜꯂꯛꯄ ꯑꯃꯗꯤ ꯃꯅꯤꯄꯨꯔꯒꯤ ꯄꯨꯋꯥꯔꯤꯒ ꯁꯥꯒꯣꯟꯅꯔꯕ ꯆꯍꯤ 7 ꯈꯨꯟꯇꯥꯛꯄ ꯑꯁꯤ ꯐꯤꯂꯝ ꯑꯣꯏꯅ ꯅꯝꯗꯨꯅ ꯄꯨꯊꯣꯛꯅꯕ ꯍꯣꯠꯅꯔꯤꯕ ꯑꯃꯗꯤ MSFDSꯀꯤ ꯃꯈꯥꯗ ꯐꯤꯂꯝꯒ ꯃꯔꯤ ꯂꯩꯅꯕ ꯊꯕꯛ ꯊꯧꯔꯝ ꯀꯌꯥ ꯃꯥꯏ ꯄꯥꯛꯅ ꯄꯥꯡꯊꯣꯛꯅꯕ ꯍꯣꯠꯅꯔꯤꯕ ꯑꯁꯤ ꯁꯣꯁꯥꯏꯇꯤ ꯑꯁꯤꯒꯤ ꯅꯧꯅ ꯁꯦꯀ꯭ꯔꯦꯇꯔꯤ ꯑꯣꯏꯔꯤꯕ ꯁꯟꯖꯨ ꯕꯆꯁꯄꯇꯤ ꯃꯌꯨꯝꯅ ꯅꯧꯅ ꯊꯧ ꯄꯨꯔꯛꯄꯗꯒꯤꯅꯤ ꯍꯥꯏꯔꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫